ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯣꯔ ꯁ꯭ꯇꯣꯔꯤ ꯂꯩꯔꯛ ꯃꯥꯏꯕ ꯍꯥꯏꯔꯤꯕ ꯋꯥꯔꯤ ꯑꯗꯨꯒꯤ ꯃꯉꯥꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯄꯤꯕꯥꯔꯦꯜꯅ ꯑꯗꯨꯝꯅ ꯃꯃꯥꯏ ꯁꯠ ꯂꯩꯊꯣꯔꯛꯄꯗ ꯑꯃꯥꯏꯕ ꯈꯩꯕꯥꯛ ꯁꯅꯥꯗꯣ ꯃꯥꯡꯒꯣꯜ ꯑꯗꯨꯗ ꯂꯦꯞꯂꯒ ꯃꯈꯣꯏꯒꯤ ꯌꯨꯝꯒꯤ ꯈ꯭ꯋꯥꯏꯒꯤ ꯃꯊꯛ ꯊꯪꯕ, ꯍꯥꯏꯕꯗꯤ ꯂꯥꯏꯈꯟ ꯇꯥꯔꯛꯄ ꯖꯒꯥ ꯑꯗꯨꯗ ꯅꯞꯂ ꯅꯞꯂꯗꯨꯅ ꯀꯥꯈꯠꯂꯒ ꯃꯊꯛ ꯑꯗꯨꯗ ꯄꯥꯏꯈꯠꯇꯨꯅ ꯂꯩꯔꯝꯂꯦ꯫ ꯑꯗꯨꯁꯨ ꯆꯨꯝꯗ꯭ꯔꯤꯡ ꯂꯦꯞꯂꯒ ꯄꯥꯏꯗꯨꯅ ꯂꯩꯔꯤꯕꯅꯤ꯫ ꯃꯗꯨ ꯎꯕꯗ ꯄꯤꯕꯥꯔꯦꯜꯗꯤ, "ꯑꯣꯏꯃꯥ, ꯑꯩ ꯁꯤꯕ ꯇꯥꯔꯦ꯫ ꯆꯨꯝꯃꯤꯗꯅ ꯑꯁꯤꯗꯤ꯫ ꯑꯃꯥꯏꯕ ꯈꯩꯕꯥꯛ ꯆꯥꯎꯁꯤ ꯉꯁꯤꯗꯒꯤꯅ ꯅꯨꯃꯤꯠ ꯅꯤꯅꯤ ꯍꯨꯝꯅꯤꯒꯤ ꯃꯃꯥꯡꯗ ꯁꯤꯈ꯭ꯔꯦ ꯍꯥꯏꯕꯗꯨ ꯆꯨꯝꯃꯤꯗꯅ" ꯍꯥꯏꯗꯨꯅ ꯂꯥꯎꯔꯒ ꯃꯍꯥꯛ ꯃꯌꯨꯝ ꯌꯧꯅꯅꯕ ꯆꯦꯜꯂꯛꯂꯤ꯫ ꯃꯇꯧ ꯑꯁꯨꯝꯅ ꯄꯤꯕꯥꯔꯦꯜꯅ ꯃꯌꯨꯝ ꯌꯧꯅꯅꯕ ꯆꯦꯜꯂꯛꯄ ꯑꯗꯨꯗ ꯃꯍꯥꯛꯀꯤ ꯃꯇꯨꯡꯂꯣꯝꯗ ꯀꯅꯥꯒꯨꯝꯕ ꯑꯃꯁꯨ ꯇꯥꯟꯅꯔꯛꯄꯒꯤ ꯃꯑꯣꯡ ꯑꯃ ꯇꯧꯔꯤ꯫ ꯑꯗꯨꯕꯨ ꯄꯤꯕꯥꯔꯦꯜ ꯇꯨꯡꯗ ꯍꯟꯅ ꯌꯦꯡꯉꯝꯗꯅ ꯃꯌꯨꯝ ꯌꯧꯅꯅꯕ ꯆꯦꯜꯂꯛꯂꯤ꯫ ꯃꯁꯤꯒꯤ ꯃꯇꯨꯡ ꯃꯈꯣꯏꯒꯤ ꯃꯌꯨꯝ ꯌꯧꯕ ꯒꯥꯔꯤ ꯈꯥꯝꯐꯝ ꯖꯒꯥ ꯑꯗꯨ ꯌꯧꯔꯕꯗ ꯃꯍꯥꯛ ꯃꯌꯥꯝ ꯂꯥꯛꯄ ꯑꯗꯨ ꯉꯥꯏꯗꯨꯅ ꯂꯩꯔꯤ꯫ ꯃꯗꯨꯒꯤ ꯃꯇꯨꯡꯗ ꯃꯌꯥꯝ ꯇꯣꯡꯕ ꯒꯥꯔꯤ ꯑꯗꯣ ꯃꯍꯥꯛꯀꯤ ꯃꯥꯏꯀꯩꯔꯣꯝꯗ ꯊꯧꯔꯛꯄ ꯃꯇꯝꯗ ꯁꯣꯝꯗ ꯄꯤꯕꯥꯔꯦꯜꯅ ꯒꯥꯔꯤ ꯑꯗꯨꯕꯨ ꯈꯥꯝꯃꯤ꯫ ꯃꯇꯝ ꯑꯗꯨꯗ ꯃꯍꯥꯛꯀꯤ ꯃꯇꯨꯡꯂꯣꯝꯗ ꯀꯅꯥꯒꯨꯝꯕ ꯑꯃ ꯂꯩꯔꯒ ꯁꯌꯦꯡꯗ ꯃꯈꯨꯠꯅ ꯄꯣꯞ ꯄꯣꯞ ꯐꯨꯔꯛꯄꯒꯤ ꯃꯑꯣꯡꯗ ꯅꯪꯒꯟꯗ ꯊꯦꯡꯂꯛꯄ ꯑꯗꯨꯗ ꯄꯤꯕꯥꯔꯦꯜꯅ "ꯀꯔꯤꯅꯣꯅꯦꯍꯦ?" ꯍꯥꯏꯗꯨꯅ ꯌꯦꯡꯊꯣꯛꯂꯨꯏ꯫ ꯑꯗꯨꯕꯨ ꯀꯅꯥꯁꯨ ꯂꯩꯔꯝꯗꯦ꯫ ꯃꯇꯝ ꯑꯗꯨꯗ ꯄꯤꯕꯥꯔꯦꯜꯅ ꯃꯁꯤꯗꯤ ꯃꯑꯣꯡ ꯑꯃꯅꯤ ꯈꯜꯂꯗꯨꯅ ꯒꯥꯔꯤ ꯑꯗꯨ ꯈꯥꯝꯂꯒ ꯄꯔꯞ ꯄꯔꯞ ꯀꯥꯈꯠꯂꯤ꯫ ꯄꯤꯕꯥꯔꯦꯜꯅ ꯏꯐꯤꯡ ꯐꯤꯡꯕꯗꯨꯗ ꯗ꯭ꯔꯥꯏꯚꯔ ꯑꯗꯨꯅ "ꯀꯩꯗꯧꯕ ꯌꯥꯎꯔꯕꯒꯦ ꯇꯥꯃꯣ?" ꯍꯥꯏꯗꯨꯅ ꯍꯪꯉꯤ꯫ ꯃꯇꯝ ꯑꯗꯨꯗ ꯄꯤꯕꯥꯔꯦꯜꯅ, "ꯀꯩꯁꯨ ꯇꯧꯗꯦ꯫ ꯆꯠꯂꯣ, ꯆꯠꯂꯣ, ꯆꯠꯂꯣ꯫ ꯑꯩ ꯌꯨꯝꯗ ꯄꯔꯞ ꯄꯔꯞ ꯌꯧꯅꯤꯡꯉꯤ꯫" ꯑꯁꯨꯝꯅ ꯍꯥꯏꯔꯛꯄꯗꯒꯤꯗꯤ ꯒꯥꯔꯤ ꯑꯗꯣ ꯌꯥꯡꯅ ꯑꯗꯨꯃꯛ ꯊꯧꯔꯛꯂꯤ꯫ ꯃꯇꯧ ꯑꯁꯨꯝꯅ ꯄꯤꯕꯥꯔꯦꯜ ꯃꯍꯥꯛꯀꯤ ꯃꯌꯨꯝ ꯌꯧꯁꯤꯜꯂꯛꯂꯤ꯫ ꯃꯍꯥꯛꯀꯤ ꯃꯌꯨꯝ ꯌꯧꯔꯕꯗ ꯄꯤꯕꯥꯔꯦꯜ ꯋꯥꯏ ꯍꯦꯛ ꯁꯪꯉꯤꯗ ꯍꯥꯏꯗꯨꯅ ꯒꯥꯔꯤꯗꯒꯤ ꯀꯨꯝꯊꯔꯛꯂꯒ ꯀꯣꯟꯊꯣꯡꯂꯣꯝꯗ ꯄꯔꯞ ꯄꯔꯞ ꯆꯪꯉꯛꯏ꯫ ꯃꯇꯝ ꯑꯗꯨꯗ ꯄꯤꯕꯥꯔꯦꯜꯅ ꯑꯃꯥꯏꯕ ꯈꯩꯕꯥꯛ ꯁꯅꯥꯅ ꯍꯥꯏꯈꯤꯕꯗꯨ ꯃꯈꯣꯏꯒꯤ ꯌꯨꯝꯒꯤ ꯊꯣꯡꯖꯤꯟ ꯄꯥꯟꯗꯨ ꯍꯦꯛ ꯀꯥꯟꯁꯤꯟꯕꯒ ꯉꯁꯥꯏ ꯃꯍꯥꯛꯅ ꯇꯥꯛꯄꯤꯈꯤꯕꯁꯤꯡ ꯑꯗꯨ ꯂꯣꯏꯅ ꯅꯤꯡꯁꯤꯡꯂꯛꯀꯅꯤ ꯍꯥꯏꯈꯤꯕꯅꯤ꯫ ꯃꯗꯨꯒꯤ ꯋꯥꯐꯝ ꯑꯗꯨ ꯆꯨꯝꯂꯤꯕ꯭ꯔꯥ ꯍꯥꯏꯕꯗꯨ ꯈꯪꯅꯤꯡꯕꯅ ꯃꯁꯥꯗꯨ ꯂꯥꯡꯇꯛꯅꯅ ꯄꯔꯞ ꯄꯔꯞ ꯆꯪꯁꯤꯜꯂꯛꯏ꯫ ꯃꯇꯝ ꯑꯗꯨꯗ ꯃꯍꯥꯛꯀꯤ ꯅꯨꯄꯤ ꯅꯨꯡꯁꯤꯁꯅꯥꯅ ꯋꯥꯏ ꯇꯩꯔꯒ ꯂꯩꯔꯝꯃꯤ꯫ ꯃꯇꯝ ꯑꯗꯨꯗ ꯅꯨꯡꯁꯤꯁꯅꯥꯅ, "ꯍꯩꯃꯥ, ꯀꯔꯤꯅꯣ ꯏꯐꯤꯡ ꯐꯤꯡꯅ ꯂꯥꯛꯄꯤꯔꯤꯕꯗꯨꯕꯨ? ꯈꯣꯡ ꯍꯥꯝꯅꯤꯡꯂꯕ꯭ꯔꯣ?" ꯑꯁꯨꯝꯅ ꯍꯪꯂꯨꯕꯗ ꯄꯤꯕꯥꯔꯦꯜꯅ, "ꯍꯩ, ꯇꯨꯃꯤꯟꯅ ꯂꯩꯌꯨꯀꯣ!" ꯑꯁꯨꯝꯅ ꯍꯥꯏꯔꯝꯂꯒ ꯄꯠ ꯄꯠ ꯆꯪꯈꯤ꯫ ꯑꯗꯨꯒ ꯊꯣꯡꯖꯤꯟ ꯄꯥꯟꯗꯣ ꯍꯦꯛ ꯀꯥꯟꯁꯤꯟꯈꯤꯕꯒ ꯃꯍꯥꯛ ꯃꯁꯥꯗꯣ ꯆꯪ ꯂꯥꯎꯅ ꯀꯥꯈꯤꯗꯨꯅ ꯀꯔꯤꯒꯨꯝꯕ ꯄꯣꯠꯁꯛ ꯑꯃꯅ ꯃꯍꯥꯛꯀꯤ ꯃꯁꯥꯗ ꯎꯞꯁꯤꯜꯂꯛꯄꯒꯨꯝ, ꯅꯟꯁꯤꯜꯂꯛꯄꯒꯨꯝ ꯁꯣꯔ ꯏꯝꯐꯨꯠ ꯐꯨꯟꯒꯠꯇꯨꯅ ꯂꯩꯃꯥꯏꯗ ꯋꯥꯈꯜ ꯃꯥꯡꯗꯨꯅ ꯍꯥꯏꯊꯈ꯭ꯔꯦ꯫ ꯃꯇꯧ ꯑꯁꯨꯝꯅ ꯄꯤꯕꯥꯔꯦꯜꯅ ꯋꯥꯈꯜ ꯃꯥꯡꯗꯨꯅ ꯒ꯭ꯔꯣꯡ ꯒ꯭ꯔꯥꯛ ꯂꯥꯎꯅ ꯍꯥꯏꯊꯈꯤꯕ ꯑꯗꯨꯗ ꯋꯥꯏ ꯇꯩꯗꯨꯅ ꯂꯩꯔꯝꯕ ꯅꯨꯡꯁꯤꯁꯅꯥ "ꯀꯩꯗꯧꯔꯤꯅꯣ ꯇꯧꯔꯤꯁꯤꯕꯣ?" ꯍꯥꯏꯗꯨꯅ ꯆꯦꯟꯁꯤꯜꯂꯛꯏ꯫ ꯉꯥꯏꯍꯥꯛ ꯂꯥꯏꯀꯠꯅꯔꯕ ꯃꯇꯨꯡꯗ ꯄꯤꯕꯥꯔꯦꯜ ꯇꯞꯅ ꯋꯥꯈꯜ ꯂꯥꯛꯂꯤ꯫ ꯄꯤꯕꯥꯔꯦꯜꯅ ꯅꯨꯡꯁꯤꯁꯅꯥꯗ ꯌꯦꯡꯂꯒ, "ꯍꯥꯏ, ꯍꯥꯏ, ꯑꯩ ꯀꯗꯥꯏꯗꯅꯣ ꯂꯩꯔꯤꯕꯁꯦ? ꯍꯥ? ꯂꯥꯏꯔꯩꯄꯥꯛꯇꯔꯥ? ꯅꯠꯇ꯭ꯔꯒꯅ ꯅꯣꯔꯣꯛꯇꯔꯣ?" ꯑꯗꯨꯝꯅ ꯇꯧꯔꯛꯄꯗꯨꯗ ꯅꯨꯡꯁꯤꯁꯅꯥꯅ, "ꯀꯔꯤꯅꯣ ꯍꯥꯏꯔꯤꯕꯗꯨꯕꯣ? ꯍꯣ, ꯑꯩꯒꯤ ꯏꯅꯥꯛꯇꯅꯤ, ꯃꯥꯡꯒꯣꯜꯗ, ꯃꯥꯡꯒꯣꯜꯗ꯫" "ꯑꯣ, ꯃꯥꯡꯒꯣꯟꯗ? ꯉꯥꯏꯈꯣ, ꯑꯩ ꯏꯃꯨꯡ ꯆꯪꯉꯨꯔꯕꯗꯥꯏꯅꯦ?" "ꯑꯧ, ꯆꯪꯉꯨꯔꯦ꯫ ꯑꯗꯨꯒ ꯅꯪ ꯀꯣꯛ ꯉꯥꯎꯗꯨꯅ ꯊꯣꯡꯖꯤꯟ ꯄꯥꯟꯗ ꯌꯩꯁꯤꯜꯂꯒ ꯃꯥꯡꯒꯣꯜꯂꯣꯝꯗ ꯑꯣꯟꯊꯔꯛꯄꯗꯒꯤ ꯑꯩꯅ ꯉꯥꯛꯈꯠꯂꯤꯕ ꯑꯁꯤꯅꯤ꯫" "ꯀꯔꯤ? ꯃꯥꯡꯒꯣꯜꯂꯣꯝꯗ ꯑꯣꯟꯊꯔꯛꯄ?" ꯃꯥꯏꯕ ꯈꯩꯕꯥꯛꯁꯅꯥꯅ ꯍꯥꯏꯈꯤꯕꯗꯨ ꯆꯨꯝꯂꯤꯕ ꯖꯥꯠꯂꯥ? ꯃꯥꯅ ꯑꯩꯉꯣꯟꯗ ꯃꯥꯅ ꯇꯥꯛꯄꯤꯈꯤꯕ ꯂꯩꯋꯥ ꯃꯟꯇ꯭ꯔ ꯄꯨꯝꯅꯃꯛ ꯂꯣꯏꯅ ꯈꯪꯒꯅꯤ ꯍꯥꯏꯈꯤꯕꯅꯤ, ꯑꯗꯨꯒ ꯈꯪꯁꯨ ꯈꯪꯗꯕ꯫ ꯑꯗꯨꯝꯅ ꯍꯥꯏꯅꯔꯤꯉꯩ ꯃꯇꯝ ꯑꯗꯨꯗ ꯅꯨꯡꯁꯤꯁꯅꯥꯅ, "ꯌꯥꯔꯦꯁꯦ, ꯃꯥꯏꯕ ꯇꯝꯕꯒꯅꯦ ꯂꯣꯏ ꯇꯣꯛꯄꯤꯔꯣ, ꯏꯃꯨꯡ ꯆꯪꯉꯁꯤ ꯂꯥꯛꯑꯣ꯫" ꯑꯗꯨꯝꯅ ꯍꯥꯏꯔꯛꯄꯗ ꯄꯤꯕꯥꯔꯦꯜꯅ, "ꯍꯥꯏ, ꯃꯗꯨ ꯍꯥꯏꯒꯅꯨꯅꯦ꯫ ꯑꯩꯅ ꯑꯁꯨꯛ ꯋꯥꯅ ꯍꯣꯠꯅꯔꯤꯕꯁꯤ ꯃꯍꯩ ꯆꯥꯗꯅ ꯇꯣꯛꯄꯗꯤ ꯀꯗꯥꯏꯗꯒꯤ ꯌꯥꯒꯗꯒꯦ? ꯊꯣꯏꯅ ꯍꯦꯟꯅ ꯈꯟꯖꯤꯜꯂꯨꯅꯨ꯫ ꯆꯪꯉꯣ, ꯆꯪꯉꯣ꯫" ꯑꯁꯨꯝꯅ ꯍꯥꯏꯅꯔꯗꯨꯅ ꯃꯈꯣꯏ ꯃꯇꯩ ꯃꯅꯥꯎ ꯑꯅꯤꯗꯣ ꯏꯃꯨꯡꯗ ꯄꯔꯞ ꯄꯔꯞ ꯆꯪꯉꯛꯏ꯫ ꯊꯣꯡꯖꯤꯟ ꯄꯥꯟ ꯍꯦꯛ ꯀꯥꯟꯁꯤꯟꯕꯒ ꯄꯤꯕꯥꯔꯦꯜ ꯃꯍꯥꯛꯅ ꯑꯃꯨꯛꯇ ꯐꯥꯎꯕ ꯈꯜꯂꯨꯗ꯭ꯔꯤꯕ ꯋꯥꯈꯜ ꯀꯌꯥ ꯑꯃ ꯃꯁꯥ ꯃꯇꯣꯝꯇ ꯄꯥꯈꯟꯗ ꯈꯟꯖꯤꯜꯂꯛꯏ꯫ ꯃꯍꯥꯛꯅ ꯉꯁꯤꯗꯒꯤꯅ ꯅꯨꯃꯤꯠ ꯅꯤꯅꯤ ꯍꯨꯝꯅꯤꯒꯤ ꯃꯃꯥꯡꯒꯤ ꯃꯇꯝꯗ ꯂꯥꯏꯔꯤꯛ ꯃꯌꯥꯝ ꯑꯃ ꯄꯥꯈꯤꯕꯒꯤ ꯋꯥꯈꯜ ꯑꯃ ꯃꯍꯥꯛꯅ ꯃꯇꯣꯝꯇ ꯈꯟꯖꯔꯛꯏ꯫ ꯑꯗꯨꯒ ꯃꯍꯥꯛꯅ ꯂꯥꯏꯔꯤꯛꯁꯤꯡ ꯑꯗꯨꯗ ꯌꯥꯎꯈꯤꯕ ꯋꯥꯍꯩꯁꯤꯡ ꯑꯗꯣ ꯂꯣꯏꯅꯃꯛ ꯅꯤꯡꯁꯤꯡꯂꯛꯄꯒꯨꯝ ꯇꯧꯏ꯫ ꯃꯇꯧ ꯑꯁꯨꯝꯅ ꯇꯧꯔꯛꯄ ꯑꯁꯤꯗ ꯄꯤꯕꯥꯔꯦꯜ ꯃꯁꯥꯗꯣ ꯏꯄꯥ ꯄꯥꯈꯠꯅ, "ꯀꯔꯤꯅꯣ ꯑꯩꯉꯣꯟꯗ ꯊꯣꯛꯂꯤꯕ ꯊꯧꯗꯣꯛ ꯑꯁꯤꯗꯤ? ꯀꯔꯤꯅꯣ ꯇꯧꯔꯤꯁꯤꯕꯨ?" ꯍꯥꯏꯗꯨꯅ ꯏꯉꯛ ꯉꯛꯆꯔꯝꯃꯤ꯫ ꯃꯁꯤꯗꯒꯤꯗꯤ ꯄꯤꯕꯥꯔꯦꯜ ꯉꯁꯥꯏ ꯑꯃꯥꯏꯕ ꯈꯩꯕꯥꯛꯁꯅꯥꯅ ꯍꯥꯏꯔꯛꯈꯤꯕꯗꯨ ꯆꯨꯝꯂꯦꯗꯅ ꯍꯧꯈ꯭ꯔꯕ ꯄꯨꯟꯁꯤꯒꯤ ꯊꯧꯗꯣꯛꯁꯤꯡ ꯑꯃꯗꯤ ꯃꯥꯅ ꯇꯥꯛꯈꯤꯕ ꯂꯩꯋꯥ ꯑꯗꯨ ꯈꯪꯂꯛꯀꯅꯤ ꯍꯥꯏꯕꯗꯨ ꯆꯨꯝꯂꯦ ꯍꯥꯏꯗꯨꯅ ꯃꯍꯥꯛ ꯌꯥꯝꯅ ꯍꯔꯥꯎꯔꯦ꯫ ꯑꯃꯥꯏꯕ ꯈꯩꯕꯥꯛꯁꯅꯥꯅ ꯃꯍꯥꯛꯀꯤ ꯅꯥꯀꯣꯡ ꯃꯌꯥꯗ ꯃꯨꯔꯨꯝ ꯃꯨꯔꯨꯝ ꯂꯩꯋꯥ ꯈꯔ ꯍꯥꯏꯈꯤ ꯍꯥꯏꯕꯁꯤ ꯃꯍꯥꯛꯀꯤ ꯋꯥꯈꯜꯅ ꯁꯥꯒꯠꯇꯨꯅ ꯅꯤꯡꯁꯤꯡꯕ ꯍꯧꯔꯛꯂꯦ꯫ ꯃꯁꯤꯗꯒꯤꯗꯤ ꯂꯩꯋꯥ ꯃꯟꯇ꯭ꯔ ꯈꯪꯁꯨ ꯈꯪꯉꯕꯅꯤꯅ ꯍꯧꯖꯤꯛꯇꯤ ꯑꯃꯥꯏꯕ ꯄꯤꯕꯥꯔꯦꯜ ꯑꯃꯥꯏꯕ ꯈꯩꯕꯥꯛꯁꯅꯥꯕꯨ ꯊꯥꯖꯕ ꯍꯧꯔꯛꯂꯦ꯫ ꯃꯔꯝ ꯑꯗꯨꯅ ꯃꯇꯧ ꯀꯔꯝꯅ ꯊꯥꯡꯖ ꯅꯨꯃꯤꯠꯇ ꯄꯣꯛꯄ, ꯊꯥꯡꯖ ꯅꯨꯃꯤꯠꯇ ꯁꯤꯕ ꯀꯅꯥꯒꯨꯝꯕ ꯑꯃꯒꯤ ꯂꯨꯔꯦꯟ ꯃꯀꯣꯛ ꯑꯁꯤ ꯄꯥꯝꯃꯤ ꯍꯥꯏꯔꯤꯕꯁꯤꯕꯨ ꯀꯝꯗꯧꯅ ꯑꯩꯅ ꯄꯤꯒꯗꯧꯔꯤꯕꯅꯣ ꯍꯥꯏꯗꯨꯅ ꯈꯜꯂꯤ꯫ ꯃꯥꯒꯤ ꯑꯣꯖꯥ ꯑꯣꯏꯔꯤꯕ ꯈꯩꯕꯥꯛꯁꯅꯥꯗ ꯑꯗꯨꯒꯨꯝꯂꯕ ꯃꯃꯜ ꯌꯥꯝꯂꯕ ꯃꯍꯥꯛꯀꯤ ꯑꯣꯖꯥꯃꯛꯅꯁꯨ ꯇꯥꯟꯅꯕꯗ ꯐꯪꯈꯤꯗ꯭ꯔꯕ ꯄꯣꯠꯁꯛ ꯑꯃ ꯄꯤꯕꯗꯨꯅꯤ ꯄꯤꯕꯥꯔꯦꯜꯅ ꯄꯥꯝꯂꯤꯕꯁꯤ꯫ ꯃꯁꯨꯝꯅ ꯇꯧꯗꯨꯅ ꯃꯇꯝ ꯑꯗꯨ ꯍꯧꯈ꯭ꯔꯕꯗ ꯅꯨꯡꯊꯤꯜꯒꯤ ꯃꯇꯝ ꯑꯣꯏꯁꯤꯜꯂꯛꯂꯤ꯫ ꯅꯨꯡꯊꯤꯜꯒꯤ ꯃꯇꯝ ꯑꯣꯏꯔꯛꯄ ꯑꯗꯨꯗ ꯄꯤꯕꯥꯔꯦꯜ ꯃꯉꯣꯟꯗ ꯀꯥꯞꯂꯛꯈꯤꯕ ꯃꯤ ꯑꯗꯨ ꯀꯅꯥꯅꯣ ꯍꯥꯏꯕꯗꯣ ꯈꯪꯗꯣꯛꯄ ꯉꯝꯕ꯭ꯔꯥ ꯍꯥꯏꯕꯗꯨ ꯁꯛꯇꯤꯒꯤ ꯆꯥꯡ ꯌꯦꯡꯂꯒꯦ ꯈꯜꯂꯗꯨꯅ ꯃꯍꯥꯛꯅ ꯂꯩꯋꯥ ꯃꯟꯇ꯭ꯔ ꯈꯔ ꯁꯣꯟꯗꯨꯅ ꯆꯥꯎꯔꯕ ꯌꯥꯡꯀꯣꯛ ꯑꯃꯒꯤ ꯃꯊꯛꯇ ꯆꯦꯡ ꯈꯔ ꯍꯩꯗꯣꯛꯏ꯫ ꯑꯗꯨꯒ ꯆꯦꯡꯁꯤꯡ ꯑꯗꯨꯒꯤ ꯃꯊꯛꯇ ꯇꯤꯟ ꯄꯨꯈꯝꯗ ꯍꯥꯞꯂꯕ ꯏꯁꯤꯡ ꯈꯥꯡꯉꯩꯃꯨꯛ ꯌꯧꯕ ꯑꯗꯣ ꯇꯞꯅ ꯊꯝꯃꯤ꯫ ꯑꯁꯨꯝꯅ ꯊꯝꯂꯕ ꯃꯇꯨꯡꯗ ꯃꯍꯥꯛꯅ ꯃꯨꯔꯨꯝ ꯃꯨꯔꯨꯝ ꯂꯩꯋꯥ ꯈꯔ ꯁꯣꯜꯂꯤ꯫ ꯃꯇꯧ ꯑꯁꯨꯝꯅ ꯂꯩꯋꯥ ꯈꯔ ꯁꯣꯜꯂꯨꯕ ꯑꯗꯨꯗ ꯃꯍꯥꯛꯅ ꯉꯁꯥꯏ ꯑꯃꯥꯏꯕ ꯈꯩꯕꯥꯛꯁꯅꯥꯒꯤ ꯃꯌꯨꯝꯗ ꯎꯈꯤꯕꯁꯤꯡ ꯑꯗꯨꯒ ꯆꯞ ꯃꯥꯟꯅꯅ ꯎꯔꯛꯂꯤ꯫ ꯃꯗꯨ ꯎꯕꯗ ꯄꯤꯕꯥꯔꯦꯜ ꯄꯨꯡꯉꯛ ꯉꯛꯈ꯭ꯔꯦ꯫ ꯃꯍꯥꯛꯅ ꯍꯧꯖꯤꯛ ꯃꯪꯑꯣꯏ ꯍꯥꯑꯣꯏ ꯈꯪꯂꯤꯕ ꯂꯩꯋꯥ ꯃꯟꯇ꯭ꯔ ꯑꯁꯤ ꯇꯁꯦꯡꯅꯃꯛꯀꯤ ꯑꯃꯥꯏꯕ ꯈꯩꯕꯥꯛꯁꯅꯥꯅ ꯃꯉꯣꯟꯗ ꯇꯝꯕꯤꯔꯛꯈ꯭ꯔꯦ ꯍꯥꯏꯕꯁꯤ ꯃꯍꯥꯛꯅ ꯒ꯭ꯌꯥꯟ ꯇꯥꯔꯛꯂꯤ꯫ ꯃꯇꯝ ꯑꯗꯨꯗ ꯄꯤꯕꯥꯔꯦꯜꯅ ꯉꯛꯂꯤꯕꯁꯤ ꯂꯩꯋꯥ ꯃꯟꯇ꯭ꯔ ꯑꯁꯤ ꯃꯍꯥꯛꯀꯤ ꯃꯃꯥꯡꯗ ꯂꯦꯞꯂꯒ ꯇꯥꯛꯄꯤ ꯇꯝꯕꯤꯈꯤꯕ ꯂꯩꯇꯦ꯫ ꯑꯗꯨꯒ ꯃꯇꯧ ꯀꯔꯝꯅ ꯃꯪꯑꯣꯏ ꯍꯥꯑꯣꯏ ꯅꯤꯡꯁꯤꯡꯂꯤꯕ ꯂꯩꯋꯥ ꯃꯟꯇ꯭ꯔꯁꯤꯡ ꯑꯁꯤ ꯁꯣꯜꯂꯨꯕ ꯃꯇꯝꯗꯅ ꯃꯇꯧ ꯀꯔꯝꯅ ꯁꯤꯊ ꯄꯥꯜꯂꯤꯕꯅꯣ ꯍꯥꯏꯗꯨꯅ ꯏꯉꯛ ꯉꯛꯂꯤ꯫ ꯃꯁꯤꯗꯒꯤ ꯃꯍꯥꯛꯅ ꯇꯧꯔꯤꯕꯗꯣ ꯂꯣꯏꯁꯤꯜꯂꯤ꯫ ꯑꯗꯨꯒ ꯈꯜꯂꯤ, "ꯑꯣ, ꯑꯩꯒꯤ ꯑꯣꯖꯥ ꯑꯃꯥꯏꯕ ꯈꯩꯕꯥꯛ ꯁꯅꯥꯁꯤ ꯑꯣꯏꯗꯕꯗꯤ ꯉꯥꯡꯗꯦꯗꯅ꯫ ꯐꯔꯦ, ꯑꯃꯕꯨ ꯑꯣꯏꯔꯦ, ꯑꯃꯕꯨ ꯑꯣꯏꯔꯦ, ꯍꯧꯖꯤꯛꯇꯤ ꯃꯍꯥꯛꯅ ꯍꯥꯏꯕꯁꯤꯡ ꯑꯁꯤ ꯆꯨꯝꯂꯤꯕꯅꯤꯅ ꯑꯩ ꯃꯍꯥꯛꯀꯤ ꯃꯅꯥꯛꯇ ꯆꯠꯇꯨꯅ ꯂꯩꯋꯥ ꯃꯟꯇ꯭ꯔ ꯇꯝꯂꯨꯗꯕ ꯌꯥꯗ꯭ꯔꯦ꯫ ꯉꯁꯥꯏ ꯃꯍꯥꯛꯅ ꯂꯩꯍꯧꯔꯤꯕ ꯃꯑꯣꯡ ꯑꯗꯨꯒ ꯍꯥꯏꯔꯨꯔꯒꯗꯤ ꯆꯪꯒꯗꯕꯕꯨ ꯇꯟꯕꯨ ꯇꯜꯂꯕꯅꯤ꯫" ꯑꯁꯨꯝꯅ ꯉꯥꯏꯍꯥꯛ ꯋꯥꯈꯜ ꯈꯜꯂꯒ ꯂꯩꯔꯤꯉꯩ ꯃꯍꯥꯛꯀꯤ ꯅꯨꯄꯤ ꯅꯨꯡꯁꯤꯁꯅꯥꯅ ꯄꯤꯕꯥꯔꯦꯜꯗ ꯀꯔꯤ ꯇꯧꯔꯕꯒꯦ ꯍꯥꯏꯗꯨꯅ ꯂꯥꯎꯈꯠꯂꯛꯏ꯫ ꯄꯤꯕꯥꯔꯦꯜꯅ, "ꯍꯩ, ꯑꯩꯅ ꯄꯥꯝꯂꯤꯕ ꯊꯕꯛ ꯑꯗꯨ ꯇꯞꯅ ꯇꯞꯅ ꯍꯧꯖꯤꯛ ꯃꯥꯏ ꯄꯥꯛꯄ ꯍꯧꯔꯛꯂꯕꯅꯤ꯫ ꯐꯔꯦꯁꯦ, ꯑꯩ ꯅꯪꯅ ꯍꯥꯏꯕꯗꯣ ꯉꯁꯤꯗꯤ ꯂꯣꯏꯅꯃꯛ ꯇꯧꯕꯤꯔꯒꯦ꯫ ꯑꯩ ꯌꯥꯝꯅ ꯍꯔꯥꯎꯏꯅꯦ꯫" ꯑꯁꯨꯝꯅ ꯍꯥꯏꯗꯨꯅ ꯄꯤꯕꯥꯔꯦꯜ ꯐꯨꯛ ꯍꯧꯒꯠꯂꯛꯏ꯫ ꯑꯗꯨꯒ ꯃꯍꯥꯛꯅ ꯃꯥꯡꯒꯣꯜꯗ ꯆꯥꯏꯔꯤꯕ ꯌꯥꯡꯀꯣꯛ, ꯆꯦꯡ ꯑꯃꯗꯤ ꯄꯨꯈꯝ, ꯏꯁꯤꯡ ꯈꯨꯖꯥꯏꯅꯆꯤꯡꯕ ꯄꯨꯝꯅꯃꯛ ꯑꯗꯨ ꯑꯃꯨꯛꯇ ꯂꯣꯏꯁꯤꯜꯂꯨ ꯍꯥꯏꯗꯨꯅ ꯅꯨꯡꯁꯤꯁꯅꯥꯗ ꯍꯥꯏꯔꯝꯂꯒ ꯄꯤꯕꯥꯔꯦꯜ ꯌꯣꯝꯄꯥꯛ ꯑꯃ ꯄꯥꯏꯗꯨꯅ ꯄꯔꯞ ꯄꯔꯞ ꯍꯤꯡꯈꯣꯜ ꯊꯣꯛꯈꯤ꯫ ꯄꯤꯕꯥꯔꯦꯜꯒꯤ ꯃꯑꯣꯡ ꯑꯁꯤꯗ ꯅꯨꯡꯁꯤꯁꯅꯥ ꯌꯥꯝꯅ ꯍꯔꯥꯎꯅ, "ꯍꯣꯏ, ꯍꯣꯏ, ꯑꯗꯨꯃꯥꯏꯅ ꯇꯧꯔꯕꯗꯤ ꯀꯩꯗꯧꯕꯒꯤ ꯑꯩꯅ ꯏꯁꯧ ꯂꯥꯡꯒꯗꯧꯔꯤꯕꯅꯣ?" ꯑꯁꯨꯝꯅ ꯍꯥꯏꯔꯒ ꯆꯈꯥꯏ ꯈꯣꯠꯀꯥꯏꯔꯤꯕꯁꯤꯡ ꯑꯗꯨ ꯂꯣꯏꯁꯤꯟꯗꯨꯅ ꯂꯩꯍꯧꯔꯤ꯫ ꯃꯁꯤꯗꯒꯤꯗꯤ ꯄꯤꯕꯥꯔꯦꯜꯁꯨ ꯍꯤꯡꯈꯣꯜ ꯑꯗꯨꯃꯛ ꯊꯣꯛꯈ꯭ꯔꯦ꯫ ꯅꯥꯀꯜ ꯑꯃꯗꯅ ꯂꯩꯈꯨꯖꯥꯟ ꯃꯍꯥꯛꯅ ꯇꯧꯔꯤꯕꯁꯤꯡ ꯑꯗꯣ ꯂꯣꯏꯅꯃꯛ ꯈꯪꯂꯕꯒꯨꯝ ꯃꯊꯃꯣꯏꯗ ꯃꯣꯃꯣꯟ ꯅꯣꯛꯆꯔꯤ꯫ ꯑꯗꯨꯒ ꯍꯥꯏꯔꯤ, "ꯀꯔꯤꯁꯨ ꯂꯩꯇꯕ ꯑꯃꯥꯏꯕ ꯃꯆꯥ ꯅꯍꯥꯛꯅꯁꯨ ꯌꯥꯝꯅ ꯈꯪ ꯍꯩꯅꯅꯕ ꯍꯣꯠꯅꯗꯨꯅꯒꯁꯨ ꯇꯧꯔꯤ꯫ ꯐꯩ, ꯈꯪꯒꯅꯤꯗꯣ꯫ ꯀꯌꯥ ꯌꯥꯝꯅ ꯍꯩꯔꯕꯒꯦ ꯍꯥꯏꯕꯗꯨ ꯌꯦꯡꯊꯣꯛꯄ ꯇꯥꯔꯦꯗꯅ꯫ ꯃꯥꯒꯨꯝꯕꯅꯁꯨ ꯑꯩꯅ ꯇꯧꯔꯤꯕ ꯊꯕꯛ ꯑꯁꯤ ꯀꯅꯥꯅꯣ ꯍꯥꯏꯕꯗꯨ ꯈꯪꯗꯣꯛꯅꯕ ꯌꯦꯡꯂꯛꯄꯒꯁꯨ ꯁꯥꯔꯤꯌꯦ꯫ ꯐꯩ, ꯈꯪꯒꯅꯤ ꯍꯣꯔꯦꯟꯗꯤ꯫ ꯃꯥꯅꯁꯨ ꯑꯩꯅ ꯇꯧꯕꯅꯤ ꯍꯥꯏꯕꯁꯤ ꯈꯪꯈ꯭ꯔꯕꯅꯤꯅ, ꯈꯪꯕꯒꯤ ꯈꯪꯕ ꯄꯨꯡꯈꯪ ꯈꯪꯍꯟꯕ ꯇꯥꯔꯦꯗꯣ꯫ ꯑꯩꯅ ꯀꯗꯥꯏ ꯐꯥꯎꯕ ꯉꯝꯃꯤ ꯍꯥꯏꯕꯗꯨ ꯃꯉꯣꯟꯗ ꯎꯠꯂꯒꯦ, ꯈꯪꯒꯅꯤ꯫" ꯑꯁꯨꯝꯅ ꯈꯜꯂꯒ ꯂꯩꯈꯨꯖꯥꯟ ꯄꯨꯈ꯭ꯔꯤꯗ ꯃꯍꯥꯛꯅ ꯀꯪ ꯀꯣꯛꯈꯠꯇꯨꯅ ꯂꯨ ꯈꯔ ꯊꯨꯝꯈꯤꯕꯗꯨ ꯀꯥꯏꯅ ꯀꯥꯏꯅ ꯋꯥꯈꯜ ꯈꯜꯂꯤ꯫ ꯃꯇꯝ ꯑꯗꯨꯗ ꯃꯍꯥꯛꯀꯤ ꯃꯇꯨꯡꯂꯣꯝꯗꯒꯤ ꯀꯅꯥꯒꯨꯝꯕ ꯃꯤꯑꯣꯏ ꯑꯃꯅ "ꯑꯣꯖꯥ, ꯑꯣꯖꯥ" ꯍꯥꯏꯗꯨꯅ ꯀꯧꯔꯛꯏ꯫ ꯂꯩꯈꯨꯖꯥꯟ ꯋꯥꯈꯜ ꯑꯃꯗ ꯉꯥꯏꯍꯥꯛ ꯇꯥꯎꯔꯕ ꯃꯇꯨꯡꯗ ꯃꯤꯅ ꯀꯧꯔꯛꯄꯗꯨꯗ ꯃꯍꯥꯛ "ꯀꯅꯥꯅꯣꯅꯦ?" ꯍꯥꯏꯗꯨꯅ ꯇꯨꯡꯗ ꯁꯠ ꯂꯩꯊꯣꯔꯛꯏ꯫ ꯃꯇꯝ ꯑꯗꯨꯗ ꯃꯈꯣꯏꯒꯤ ꯂꯩꯀꯥꯏꯒꯤ ꯅꯤꯄꯥ ꯑꯃ ꯑꯣꯏꯗꯨꯅ ꯂꯩꯔꯝꯂꯦ꯫ ꯃꯇꯝ ꯑꯗꯨꯗ ꯅꯤꯄꯥ ꯑꯗꯨꯅ ꯑꯃꯥꯏꯕ ꯂꯩꯈꯨꯖꯥꯟꯗ, "ꯑꯣꯖꯥ, ꯑꯩ ꯉꯁꯥꯏꯗꯒꯤ ꯑꯣꯖꯥꯕꯨ ꯊꯤꯖꯔꯛꯂꯤꯕꯅꯤ꯫ ꯁꯣꯝꯗ ꯆꯠꯈꯤ ꯍꯥꯏꯕꯗꯨꯗ ꯑꯩ ꯂꯥꯛꯆꯔꯤꯕꯅꯤ꯫" ꯑꯗꯨꯝꯅ ꯍꯥꯏꯔꯛꯄꯗ ꯑꯃꯥꯏꯕ ꯂꯩꯈꯨꯖꯥꯟꯅ, "ꯑꯍꯥꯏ, ꯀꯔꯤꯒꯤꯅꯣꯅꯦ ꯑꯩ ꯊꯤꯔꯤꯕꯗꯨꯕꯣ? ꯍꯥ? ꯀꯅꯥ ꯀꯩꯗꯧꯕ ꯌꯥꯎꯔꯕꯒꯦ?" ꯑꯁꯨꯝꯅ ꯍꯪꯂꯛꯄꯗ ꯂꯥꯛꯂꯤꯕ ꯃꯤꯑꯣꯏ ꯑꯗꯨꯅ, "ꯑꯣꯖꯥ, ꯑꯩꯈꯣꯏ ꯂꯩꯀꯥꯏꯗ ꯃꯤ ꯑꯃ ꯃꯥꯡꯍꯧꯔꯦ꯫ ꯉꯁꯥꯏꯗꯒꯤ ꯃꯌꯥꯝ ꯆꯪꯗꯨꯅ ꯊꯤꯕꯗ ꯊꯤꯕ ꯐꯪꯗ꯭ꯔꯦ꯫ ꯑꯃꯥꯏꯕ ꯑꯃ ꯇꯧꯔꯒ ꯌꯦꯡꯍꯟꯁꯤ ꯍꯥꯏꯅꯍꯧꯏ꯫ ꯑꯗꯨꯗ ꯃꯌꯥꯝꯅ ꯍꯥꯏꯔꯛꯄꯗꯒꯤ ꯑꯩ ꯑꯣꯖꯥꯕꯨ ꯀꯧꯕ ꯂꯥꯛꯆꯔꯤꯕꯅꯤ꯫" "ꯑꯣ, ꯃꯤ ꯑꯃ ꯃꯥꯡꯈ꯭ꯔꯦ ꯍꯥꯏꯕ꯫ ꯃꯐꯝ ꯑꯁꯤꯅꯒ ꯆꯤꯡꯌꯥ ꯇꯝꯌꯥ ꯑꯣꯏꯅꯒ ꯇꯧꯔꯦ꯫ ꯂꯧꯕꯨꯛ ꯂꯝꯍꯥꯡ ꯎꯃꯪ ꯃꯆꯥ ꯃꯆꯥꯅꯒ ꯄꯤꯛ ꯊꯟꯅ ꯂꯩꯔꯦ꯫ ꯃꯤ ꯑꯃ ꯃꯥꯡꯈꯤꯕ ꯍꯥꯏꯕꯁꯤ ꯌꯥꯝꯅ ꯈꯨꯗꯣꯡ ꯊꯤꯅꯤꯡꯉꯥꯏꯅꯤ꯫ ꯈꯪꯗ꯭ꯔꯦꯗ ꯏꯕꯨꯡꯉꯣ, ꯂꯩꯀꯥꯏ ꯑꯁꯤꯗ ꯂꯩꯔꯤꯕ ꯃꯥꯏꯕꯁꯤꯡꯁꯤ ꯌꯥꯝꯅ ꯍꯩꯕ ꯑꯣꯏꯗꯤ ꯐꯩꯕ꯫ ꯀꯥꯕꯛ ꯀꯥꯕꯛ ꯇꯝꯁꯤꯜꯂꯨꯔꯒ ꯂꯥꯏ ꯁꯥꯟꯅꯁꯜꯂꯦ꯫ ꯃꯗꯨꯗꯒꯤ ꯑꯃꯨꯛ ꯂꯥꯏꯁꯤꯡꯗꯨꯅ ꯅꯤꯡꯊꯤꯖꯅ ꯆꯥꯛꯊꯥꯛ ꯄꯤꯕꯤꯗꯕ, ꯐꯖꯅ ꯁꯦꯟꯅꯗ꯭ꯔꯕꯅꯤꯅ ꯃꯊꯤ ꯐꯣꯡꯂꯛꯇꯨꯅ ꯂꯩꯔꯝ ꯂꯩꯔꯝꯕ ꯃꯤ ꯃꯈꯩꯗ ꯇꯣꯡꯁꯤꯟꯗꯨꯅ ꯆꯥꯛꯊꯥꯛ ꯇꯥꯟꯕ, ꯃꯤꯕꯨ ꯉꯥꯎꯍꯟꯕ ꯀꯌꯥ ꯑꯃ ꯇꯧꯔꯛꯂꯤꯕ ꯑꯁꯤꯅꯤ꯫ ꯃꯁꯤꯒꯤ ꯍꯥꯏꯔꯨꯔꯒꯗꯤ ꯂꯩꯀꯥꯏ ꯑꯁꯤꯗ ꯃꯆꯤꯟ ꯇꯨꯝꯈꯠꯂꯛꯂꯤꯕ ꯀꯥꯕꯛ ꯀꯥꯕꯛ ꯍꯩꯕ ꯃꯥꯏꯕꯁꯤꯡ ꯑꯁꯤ ꯄꯨꯜꯂꯞ ꯍꯣꯏꯖꯤꯜꯂꯒꯅꯦ, ꯃꯔꯤꯟ ꯇꯦꯡꯕ ꯃꯈꯩ ꯐꯨꯔꯒ ꯐꯒꯗꯕꯅꯤ꯫" ꯃꯇꯧ ꯑꯁꯨꯝꯅ ꯂꯩꯈꯨꯖꯥꯟꯅ ꯋꯥ ꯉꯥꯡꯅ ꯉꯥꯡꯅ ꯃꯍꯥꯛ ꯄꯨꯈ꯭ꯔꯤꯗꯒꯤ ꯀꯥꯔꯛꯂꯤ, ꯑꯗꯨꯒ ꯅꯤꯄꯥ ꯑꯗꯨꯒ ꯂꯣꯏꯅꯅ ꯄꯔꯞ ꯄꯔꯞ ꯂꯥꯛꯂꯤ꯫ ꯂꯩꯈꯨꯖꯥꯟꯒꯤ ꯌꯨꯝꯒꯤ ꯁꯨꯃꯥꯡ ꯌꯧꯔꯕꯗ ꯂꯩꯈꯨꯖꯥꯟꯅ, "ꯉꯥꯏꯍꯥꯛ ꯉꯥꯏꯔꯝꯃꯨ ꯏꯕꯨꯡꯉꯣ, ꯄꯨꯈ꯭ꯔꯤ ꯀꯨꯝꯂꯨꯕꯒꯤ ꯏꯁꯥꯁꯤ ꯄꯨꯡꯆꯣꯠ ꯆꯣꯠꯂꯦ꯫ ꯐꯤꯔꯣꯜ ꯀꯀꯥ ꯑꯃꯨꯛꯇ ꯍꯣꯡꯗꯣꯛꯈꯤꯒꯦ꯫" ꯑꯁꯨꯝꯅ ꯍꯥꯏꯔꯒ ꯂꯩꯈꯨꯖꯥꯟ ꯌꯨꯝꯒꯤ ꯃꯤꯁꯤꯡ ꯀꯧꯊꯣꯛꯇꯨꯅ ꯃꯐꯤ ꯃꯔꯣꯟꯁꯤꯡ ꯑꯗꯣ ꯄꯨꯊꯣꯛꯍꯜꯂꯛꯏ꯫ ꯃꯗꯨꯒꯤ ꯃꯇꯨꯡꯗ ꯃꯐꯤ ꯍꯣꯡꯂꯕ ꯃꯇꯨꯡ ꯂꯩꯈꯨꯖꯥꯟ ꯃꯤꯑꯣꯏ ꯑꯗꯨꯒ ꯄꯨꯟꯅ ꯃꯤ ꯃꯥꯡꯈꯤ ꯍꯥꯏꯕ ꯌꯨꯝ ꯑꯗꯣꯝꯗ ꯂꯥꯛꯂꯤ꯫ ꯃꯇꯝ ꯑꯗꯨꯗ ꯂꯥꯛꯂꯤꯕ ꯃꯤꯑꯣꯏ ꯑꯗꯨꯅ ꯂꯩꯈꯨꯖꯥꯟꯗ ꯍꯥꯏꯔꯛꯏ, "ꯑꯣꯖꯥ, ꯂꯩꯋꯥ ꯃꯟꯇ꯭ꯔ ꯇꯧꯗꯨꯅ ꯂꯥꯏꯇꯤꯟ ꯀꯧꯊꯣꯛꯄ ꯍꯥꯏꯕꯁꯤꯕꯨ ꯇꯁꯦꯡꯅꯃꯛꯀꯤ ꯃꯗꯨꯕꯨ ꯂꯩꯕ ꯖꯥꯠꯂꯥ? ꯂꯩꯔꯒꯅ ꯀꯝꯗꯧꯕ ꯖꯥꯠꯅꯣ? ꯂꯥꯏ ꯍꯥꯏꯕꯁꯤꯒꯤ ꯃꯑꯣꯡ ꯃꯇꯧꯁꯤ ꯀꯝꯗꯧꯕ ꯖꯥꯠꯅꯣ? ꯑꯩꯈꯣꯏꯅꯒ ꯋꯥꯔꯤ ꯂꯥꯏꯔꯤꯛꯇ ꯊꯦꯡꯅꯕ ꯃꯤꯒꯤ ꯃꯑꯣꯡ ꯃꯥꯟꯕ ꯍꯥꯏꯔꯤꯕꯁꯤꯕꯨ ꯁꯨꯃꯥꯏꯅ ꯂꯥꯏ ꯍꯥꯏꯕꯁꯤꯁꯨ ꯑꯩꯈꯣꯏꯒꯨꯝꯅ ꯃꯤꯗꯧꯅ ꯇꯧꯕ ꯖꯥꯠꯂꯥ? ꯅꯠꯇ꯭ꯔꯒꯅ ꯂꯥꯏ ꯍꯥꯏꯕ, ꯚꯨꯠ ꯍꯥꯏꯕ, ꯇꯝꯅ ꯂꯥꯏ ꯍꯥꯏꯕꯁꯤꯅ ꯃꯈꯣꯏꯒꯤ ꯑꯇꯣꯞꯄ ꯃꯑꯣꯡ ꯑꯃꯗ ꯂꯩꯕ꯭ꯔꯥ? ꯃꯈꯣꯏꯒꯤ ꯃꯃꯥꯏ ꯃꯥꯏꯊꯣꯡꯁꯤꯡ ꯑꯗꯨꯅ ꯀꯤꯅꯤꯡꯉꯥꯏ ꯑꯣꯏꯕ ꯁꯛꯇꯝ ꯑꯃꯗ ꯑꯣꯏꯖꯔꯒꯁꯨ, ꯃꯤꯒꯤ ꯃꯑꯣꯡꯗꯧꯅ ꯃꯈꯨꯠ ꯑꯅꯤ, ꯃꯈꯣꯡ ꯑꯅꯤ ꯑꯗꯨꯃꯛ ꯄꯥꯜꯂꯒ ꯂꯦꯞꯂꯒ ꯆꯠꯄ꯭ꯔꯥ? ꯀꯔꯝ ꯍꯥꯏꯅ ꯇꯧꯕꯖꯥꯠꯅꯣ ꯃꯁꯤꯕꯨ ꯑꯣꯖꯥ?" ꯑꯁꯨꯝꯅ ꯍꯪꯂꯛꯄꯗ ꯑꯃꯥꯏꯕ ꯂꯩꯈꯨꯖꯥꯠꯅ, "ꯍꯥꯏ, ꯑꯩꯈꯣꯏꯁꯨ ꯂꯥꯏ ꯇꯤꯟ ꯇꯥꯏꯅꯕꯗꯗꯤ ꯚꯨꯠ ꯄ꯭ꯔꯦꯠ, ꯇꯤꯟꯃꯨ ꯂꯥꯏꯃꯨ ꯍꯥꯏꯕꯁꯤꯗꯤ ꯊꯣꯏꯗꯣꯛꯅ ꯏꯌꯥꯎ ꯌꯥꯎꯗꯦ꯫ ꯆꯨꯝꯅ ꯁꯥꯎꯍꯨꯝ ꯑꯗꯨ ꯐꯪꯕꯒꯤ ꯋꯥꯅꯤ꯫ ꯃꯁꯛꯃꯛꯇꯤ ꯎꯈꯤꯗ꯭ꯔꯤ꯫ ꯑꯩꯈꯣꯏꯅ ꯃꯁꯛ ꯎꯕ ꯍꯥꯏꯕꯕꯨ ꯌꯨꯝꯒꯤ ꯌꯨꯝꯂꯥꯏ ꯑꯣꯏꯔꯤꯕ ꯑꯃꯗꯤ ꯂꯝꯒꯤ ꯂꯝꯂꯥꯏ ꯑꯣꯏꯔꯤꯕ ꯍꯦꯂꯣꯏꯅꯆꯤꯡꯕ ꯑꯗꯨ ꯎꯕꯒꯤ ꯋꯥꯅꯤ꯫ ꯃꯗꯨꯁꯨꯅꯦ, ꯃꯤꯗꯤ ꯆꯪꯂꯛꯂꯕ ꯃꯇꯝ ꯈꯔꯗ ꯎꯕꯒꯤ ꯋꯥꯅꯤ꯫ ꯑꯩꯈꯣꯏꯅ ꯍꯦꯛꯇ ꯎꯅꯤꯡꯉꯤ ꯍꯥꯏꯗꯅ ꯍꯦꯛꯇ ꯀꯧꯔꯒ ꯂꯥꯛꯄ ꯖꯥꯠ ꯅꯠꯇꯦꯅꯦ꯫ ꯍꯣꯏ, ꯑꯩꯅ ꯈꯪꯕ ꯈꯔ ꯍꯥꯏꯌꯨ ꯍꯥꯏꯔꯒꯗꯤ, ꯑꯩꯈꯣꯏ ꯃꯤꯑꯣꯏꯕꯗꯒꯤ ꯃꯈꯣꯏꯅ ꯋꯥꯡ ꯆꯥꯎꯕ ꯌꯥꯝꯅ ꯍꯦꯜꯂꯤ, ꯑꯗꯨꯒ ꯃꯈꯣꯏꯁꯤ ꯑꯩꯈꯣꯏ ꯃꯤꯑꯣꯏꯕꯒ ꯆꯞ ꯃꯥꯟꯅꯔꯤꯕꯅꯤ꯫ ꯃꯈꯣꯏꯅ ꯃꯁꯛ ꯐꯖꯕ, ꯋꯥꯡ ꯆꯥꯎꯕ ꯑꯗꯨ ꯍꯦꯟꯈꯤꯕꯒꯤ ꯋꯥꯅꯤ꯫ ꯀꯔꯤꯒꯤꯅꯣ ꯅꯪꯅ ꯃꯗꯨ ꯍꯪꯂꯤꯕꯕꯨ?" ꯑꯁꯨꯝꯅ ꯂꯩꯈꯨꯖꯥꯟꯅ ꯍꯪꯂꯛꯄꯗꯨꯗ ꯆꯠꯂꯤꯕ ꯅꯤꯄꯥ ꯑꯗꯨꯅ, "ꯑꯣꯖꯥ, ꯑꯩꯅ ꯉꯁꯤꯗꯒꯤꯅ ꯅꯨꯃꯤꯠ ꯅꯤꯅꯤ ꯍꯨꯝꯅꯤꯒꯤ ꯃꯃꯥꯡꯗ ꯂꯥꯏꯃꯨ ꯑꯃ ꯊꯦꯡꯅꯈ꯭ꯔꯦ꯫ ꯃꯗꯨ ꯑꯩꯈꯣꯏ ꯈꯨꯜꯒꯤ ꯂꯧꯕꯨꯛ ꯂꯣꯝꯗꯒꯤ ꯀꯥꯈꯠꯂꯛꯄ ꯂꯥꯏꯃꯨꯅꯤ꯫ ꯃꯗꯣ ꯐꯩꯖꯣꯝꯁꯨ ꯁꯦꯠꯂꯤ, ꯀꯣꯌꯦꯠꯁꯨ ꯌꯦꯠꯂꯤ꯫ ꯍꯦꯛ ꯌꯦꯡꯕꯗ ꯃꯥꯏꯕꯒꯤ ꯃꯑꯣꯡꯗꯧꯅꯁꯨ ꯇꯧꯏ꯫ ꯍꯥꯏꯔꯤꯕ ꯃꯤꯁꯛ ꯑꯁꯤꯅ ꯃꯀꯣꯛꯇ ꯀꯔꯤꯅꯣꯃ ꯎꯞꯂꯒ, ꯁꯥꯇꯤꯟꯁꯨ ꯅꯠꯇꯦ, ꯈꯔ ꯄꯥꯛꯄ, ꯀꯔꯤꯒꯨꯝꯕ ꯍꯣꯡꯉꯨ ꯃꯅꯥꯔ ꯀꯩꯅꯣ ꯈꯪꯗꯦ, ꯂꯥ ꯃꯅꯥꯔ ꯀꯩꯅꯣꯁꯨ ꯈꯪꯗꯦ, ꯑꯃ ꯎꯞꯂꯒ ꯃꯈꯨꯠꯇ ꯀꯩꯅꯣꯝꯃ ꯄꯝꯂꯒ ꯃꯍꯥꯛ ꯄꯔꯞ ꯄꯔꯞ ꯀꯥꯔꯛꯂꯤ꯫ ꯂꯧꯕꯨꯛ ꯂꯣꯝꯗꯒꯤ ꯀꯥꯈꯠꯂꯛꯄꯗꯨ ꯎꯕꯗ ꯑꯩ "ꯀꯔꯤꯅꯣ ꯑꯁꯤꯗꯤ?" ꯍꯥꯏꯗꯨꯅ ꯁ꯭ꯋꯥꯏ ꯂꯥꯎꯈꯤꯗꯨꯅ ꯑꯩ ꯈꯣꯡꯅꯥꯡ ꯃꯔꯨꯝꯗ ꯂꯨꯝꯂꯒ ꯂꯩꯈꯤꯕꯅꯤ꯫ ꯃꯇꯝ ꯑꯗꯨꯗ ꯂꯧꯕꯨꯛ ꯂꯣꯝꯗꯒꯤ ꯀꯥꯈꯠꯂꯛꯂꯤꯕ ꯃꯤꯔ ꯂꯥꯏꯔ ꯚꯨꯠꯂ ꯈꯪꯗꯕ ꯑꯗꯨ ꯄꯔꯞ ꯄꯔꯞ ꯑꯁꯨꯝ ꯂꯥꯛꯂꯒ ꯑꯩꯈꯣꯏꯒꯤ ꯑꯋꯥꯡ ꯂꯩꯀꯥꯏꯒꯤ ꯂꯩꯔꯤꯕ ꯂꯧꯀꯣꯜ ꯑꯗꯨꯒꯤ ꯎꯀꯨ ꯑꯃ ꯂꯩꯕꯗꯣ, ꯃꯗꯨꯒꯤ ꯎꯀꯨ ꯃꯅꯥꯛꯇ ꯖꯒꯣꯏꯕꯨ ꯁꯥꯕꯅꯦ, ꯀꯔꯤꯅꯣꯃ ꯇꯧꯔꯝꯂꯒ ꯊꯥꯡ ꯇꯥꯒꯤ ꯃꯑꯣꯡꯗꯒꯁꯨ ꯍꯥꯏꯔꯝꯂꯒ ꯃꯍꯥꯛꯁꯤ ꯄꯔꯞ ꯄꯔꯞ ꯑꯗꯨꯃꯛ ꯆꯠꯈ꯭ꯔꯦ꯫ ꯃꯗꯨꯒꯤ ꯃꯇꯨꯡꯗ ꯑꯩꯁꯤ ꯌꯨꯝꯂꯣꯝꯗ ꯄꯔꯞ ꯄꯔꯞ ꯀꯥꯔꯛꯄꯅꯤ꯫ ꯃꯇꯝ ꯑꯗꯨꯗ ꯃꯤꯑꯣꯏ ꯑꯗꯨꯅ ꯑꯩꯒꯤ ꯇꯨꯡꯂꯣꯝꯗ ꯄꯔꯞ ꯄꯔꯞ ꯇꯥꯟꯅꯔꯛꯏ꯫ ꯑꯩꯁꯨ ꯀꯤꯗꯨꯅ ꯑꯗꯨꯃꯛ ꯂꯩꯔꯛ ꯈꯨꯜꯂꯛ ꯐꯥꯎ ꯐꯥꯎꯗꯨꯅ ꯌꯨꯝ ꯌꯧꯅꯕ ꯑꯗꯨꯃꯛ ꯂꯥꯛꯂꯤ꯫ ꯑꯗꯨꯝꯅ ꯅꯤꯄꯥ ꯑꯗꯨꯅ ꯋꯥꯔꯤ ꯂꯤꯔꯛꯄꯗ ꯂꯩꯈꯨꯖꯥꯟꯅ, "ꯑꯣ, ꯉꯥꯏꯈꯣꯅꯦ, ꯅꯪꯗꯤ ꯑꯊꯦꯡꯕ ꯑꯍꯤꯡ ꯑꯗꯨꯗ ꯀꯔꯤ ꯇꯧꯔꯨꯔꯤꯕ ꯃꯤꯒꯤ ꯈꯨꯜꯒꯤ ꯂꯧꯀꯣꯜꯗꯨꯗ?" ꯑꯗꯨꯝꯅ ꯍꯪꯂꯛꯄꯗ ꯅꯤꯄꯥ ꯑꯗꯨꯅ, "ꯑꯣꯖꯥ, ꯑꯩ ꯏꯁꯥ ꯁꯦꯡꯗꯣꯛꯀꯦ ꯍꯥꯏꯗꯨꯅ ꯆꯠꯂꯨꯕꯅꯤ꯫ ꯑꯗꯨꯗ ꯊꯦꯡꯅꯔꯛꯄꯒꯤ ꯋꯥꯔꯤꯅꯤꯗ꯫ ꯃꯗꯨ ꯚꯨꯠ ꯄ꯭ꯔꯦꯠ ꯀꯥꯏꯗꯨ ꯑꯣꯏꯔꯕ ꯖꯥꯠꯅꯤ꯫ ꯂꯧꯕꯨꯛ ꯃꯇꯥꯏꯗꯨꯗ ꯃꯥꯁꯨ ꯀꯨꯜꯂꯒ ꯂꯩꯔꯝꯂꯤꯕ ꯖꯥꯠꯅꯤ꯫" ꯑꯗꯨꯝꯅ ꯍꯥꯏꯔꯛꯄꯗ ꯂꯩꯈꯨꯖꯥꯟꯅ, "ꯑꯣ, ꯑꯩꯅ ꯉꯍꯥꯟ ꯇꯧꯈꯤꯕ ꯊꯕꯛꯇꯨ ꯃꯥꯅ ꯎꯍꯧꯔꯕ ꯋꯥ ꯑꯣꯏꯔꯦ꯫ ꯃꯁꯛ ꯈꯪꯍꯧꯗꯕ ꯚꯨꯠ ꯄ꯭ꯔꯦꯠꯅꯤ ꯍꯥꯏꯗꯨꯅ ꯊꯥꯖꯈꯤꯕ ꯑꯁꯤꯅꯕꯨ ꯍꯦꯟꯅ ꯐꯩ꯫ ꯐꯩ, ꯃꯁꯤꯗꯤ ꯑꯩꯅ ꯑꯗꯨꯝ ꯈꯌꯥꯝ ꯍꯥꯏꯖꯤꯟꯒꯦ꯫ ꯏꯕꯨꯡꯉꯣ, ꯅꯪꯅ ꯍꯥꯏꯕꯗꯨ ꯆꯨꯝꯃꯤꯍꯦ꯫ ꯍꯟꯗꯛ ꯃꯔꯛꯁꯤ ꯅꯪꯅꯁꯨ ꯍꯦꯟꯅ ꯈꯪꯂꯤꯕ ꯅꯨꯡꯉꯥꯏ꯫ ꯂꯥꯏ ꯃꯊꯤ ꯐꯣꯡꯂꯤꯕꯅꯤ꯫ ꯑꯗꯨꯅꯕꯨ ꯉꯁꯤ ꯑꯁꯤ ꯃꯤ ꯑꯃ ꯂꯥꯏ ꯑꯣꯛꯅꯗꯅ ꯉꯥꯎꯔꯤꯕꯁꯤꯅꯤꯗꯅꯦ꯫ ꯐꯔꯦ, ꯐꯔꯦ, ꯃꯗꯨꯗ ꯊꯣꯏꯅ ꯍꯦꯟꯅ ꯈꯟꯖꯤꯜꯂꯨꯅꯨ꯫ ꯑꯩ ꯂꯥꯛꯂꯕꯅꯤꯅ ꯄꯨꯝꯅꯃꯛ ꯑꯩꯅ ꯂꯩꯇꯥꯏꯅꯔꯒꯗꯧꯔꯤꯕꯅꯤꯀꯣ꯫" ꯑꯁꯨꯝꯅ ꯋꯥꯔꯤ ꯁꯥꯟꯅꯗꯨꯅ ꯂꯥꯛꯄꯅ ꯍꯧꯖꯤꯛꯇꯤ ꯃꯤ ꯃꯥꯡꯈꯤ ꯍꯥꯏꯗꯨꯅ ꯃꯌꯥꯝ ꯊꯋꯥꯏ ꯋꯥꯅꯔꯤꯕ ꯌꯨꯝ ꯑꯗꯨ ꯌꯧꯁꯤꯜꯂꯛꯂꯤ꯫ ꯌꯨꯝ ꯑꯗꯨ ꯌꯧꯁꯤꯜꯂꯛꯂꯕꯗ ꯂꯩꯔꯝꯂꯤꯕꯁꯤꯡ ꯑꯗꯨꯅ ꯑꯃꯥꯏꯕ ꯂꯩꯈꯨꯖꯥꯟꯗ ꯅꯤꯄꯥ ꯑꯃ ꯃꯥꯡꯈꯤꯕꯒꯤ ꯃꯇꯥꯡꯗ ꯋꯥꯔꯤ ꯄꯨꯝꯅꯃꯛ ꯁꯥꯔꯤ꯫ ꯃꯇꯝ ꯑꯗꯨꯗ ꯂꯩꯈꯨꯖꯥꯟꯅ ꯃꯃꯤꯠ ꯎꯏꯁꯤꯟꯗꯨꯅ ꯌꯦꯡꯕꯗ ꯅꯤꯄꯥ ꯑꯗꯨꯅ ꯑꯌꯨꯛꯀꯤ ꯋꯥꯀꯤꯡ ꯆꯠꯄꯅꯤ ꯍꯥꯏꯗꯨꯅ ꯑꯃꯝ ꯑꯉꯥꯟ ꯁꯤꯟꯅꯔꯛꯄ ꯅꯣꯡ ꯉꯝꯐꯨꯝ ꯉꯝꯐꯨꯝ ꯇꯧꯔꯛꯄ ꯖꯒꯥꯗ ꯃꯤꯒꯤ ꯍꯦꯂꯣꯏ ꯁꯥꯟꯅꯐꯝ ꯑꯣꯏꯔꯤꯕ ꯑꯆꯧꯕ ꯍꯩꯕꯣꯡ ꯄꯥꯝꯕꯤ ꯑꯃꯒꯤ ꯃꯈꯣꯡꯗ ꯃꯍꯥꯛꯅ ꯃꯄꯥꯟ ꯊꯣꯛꯂꯨꯕꯗꯒꯤ ꯍꯦꯂꯣꯏ ꯀꯨꯝꯊꯔꯛꯇꯨꯅ ꯃꯍꯥꯛꯄꯨ ꯉꯥꯎꯅ ꯐꯩꯅ ꯆꯦꯜꯂꯒ ꯄꯨꯈ꯭ꯔꯦ ꯍꯥꯏꯕꯁꯤ ꯑꯃꯥꯏꯕ ꯂꯩꯈꯨꯖꯥꯟꯅ ꯈꯪꯂꯦ꯫ ꯋꯥꯐꯝ ꯑꯁꯤꯃꯛ ꯂꯩꯔꯝꯂꯤꯕꯁꯤꯡ ꯑꯗꯨꯗ ꯇꯝꯂꯤ꯫ ꯃꯔꯝ ꯑꯗꯨꯅ ꯃꯈꯥ ꯃꯥꯏꯀꯩ ꯄꯥꯡꯅ ꯍꯥꯏꯔꯤꯕ ꯅꯨꯄꯥ ꯑꯗꯨ ꯆꯠꯈ꯭ꯔꯦ꯫ ꯑꯗꯨꯅ ꯑꯩꯈꯣꯏ ꯃꯌꯥꯝ ꯇꯧꯗꯨꯅ ꯃꯈꯥ ꯃꯥꯏꯀꯩ ꯄꯥꯡꯅ ꯊꯤꯔꯨꯗꯕ ꯌꯥꯔꯣꯏ꯫ ꯇꯧꯕꯇꯕꯨ ꯍꯦꯂꯣꯏꯅ ꯆꯦꯟꯈꯤꯕ ꯃꯤ ꯊꯤꯕ ꯍꯥꯏꯕꯁꯤꯗꯤ ꯀꯧꯔ ꯀꯧꯔꯒ ꯊꯤꯕꯗꯨꯅꯗꯤ ꯌꯥꯔꯣꯏ꯫ ꯑꯗꯨꯅ ꯃꯣꯏꯕꯨꯡ ꯑꯃꯗꯤ ꯄꯨꯡꯖꯥꯟ ꯌꯥꯎꯗꯕ ꯌꯥꯔꯣꯏ ꯍꯥꯏꯔꯛꯄꯗꯒꯤ ꯂꯩꯔꯝꯂꯤꯕꯁꯤꯡ ꯑꯗꯣ ꯃꯔꯥꯡ ꯃꯔꯥꯡ ꯂꯥꯡꯉꯗꯨꯅ ꯃꯣꯏꯕꯨꯡ ꯈꯣꯡꯕ ꯅꯤꯄꯥ ꯑꯃ ꯀꯧꯔꯨꯔꯦ꯫ ꯑꯗꯨꯒ ꯄꯨꯡ ꯖꯥꯟ ꯊꯤꯟꯕ ꯃꯤꯑꯣꯏꯁꯨ ꯃꯊꯪ ꯃꯊꯪ ꯀꯧꯔꯨꯔꯦ꯫ ꯑꯁꯨꯝꯅ ꯇꯧꯗꯨꯅ ꯄꯨꯡ ꯖꯥꯟ ꯊꯤꯟꯗꯨꯅ ꯃꯣꯏꯕꯨꯡ ꯈꯣꯡꯗꯨꯅ ꯃꯌꯥꯝ ꯆꯪꯗꯨꯅ ꯅꯤꯄꯥ ꯑꯗꯨꯕꯨ ꯊꯤꯔꯛꯂꯤ꯫ ꯑꯁꯨꯝꯅ ꯃꯔꯥꯡ ꯃꯔꯥꯡ ꯂꯥꯡꯅꯔꯕꯅꯤꯅ ꯑꯇꯣꯞꯄ ꯂꯩꯀꯥꯏꯒꯤ ꯃꯤꯁꯤꯡꯁꯨ ꯇꯥꯟꯅꯔꯛꯂꯗꯨꯅ ꯄꯤꯕꯥꯔꯦꯜꯅ ꯂꯩꯔꯤꯕ ꯃꯥꯏꯀꯩ ꯑꯗꯣꯝꯗꯁꯨ ꯄꯥꯎ ꯑꯗꯨ ꯇꯥꯟꯅꯔꯛꯂꯤ꯫ ꯄꯤꯕꯥꯔꯦꯜ ꯍꯤꯡꯒꯣꯜ ꯁꯕꯜ ꯁꯨꯗꯨꯅ ꯂꯩꯔꯝꯕꯗꯒꯤ ꯃꯌꯥꯝ ꯀꯣꯏꯂꯥꯡ ꯂꯥꯡꯅꯔꯛꯄ, ꯑꯔꯥꯞꯄꯗ ꯄꯨꯡ ꯖꯥꯟ ꯊꯤꯟꯕ, ꯃꯣꯏꯕꯨꯡ ꯈꯣꯡꯕꯒꯤ ꯃꯈꯣꯜ ꯇꯥꯔꯛꯄ ꯑꯗꯨꯗ ꯀꯩꯗꯧꯕ ꯌꯥꯎꯔꯕꯖꯥꯠꯅꯣ ꯍꯥꯏꯗꯨꯅ ꯃꯍꯥꯛꯁꯨ ꯃꯍꯥꯛꯀꯤ ꯅꯨꯄꯤ ꯅꯨꯡꯁꯤ ꯁꯅꯥꯗꯒ ꯍꯥꯏꯔꯝꯗꯅ ꯄꯔꯞ ꯄꯔꯞ ꯆꯠꯈꯤ꯫ ꯃꯇꯝ ꯑꯗꯨꯗ ꯃꯤꯑꯣꯏ ꯃꯌꯥꯝ ꯑꯃꯅ ꯇꯧꯗꯨꯅ ꯃꯥꯡꯈ꯭ꯔꯤꯕ ꯅꯤꯄꯥ ꯑꯗꯨꯒꯤ ꯃꯃꯤꯡ ꯀꯧꯔ ꯀꯧꯔꯗꯨꯅ ꯌꯥꯝꯅ ꯀꯟꯅ ꯀꯟꯅ ꯃꯣꯏꯕꯨꯡ ꯈꯣꯡꯗꯨꯅ ꯊꯤꯔꯤꯕꯗꯨ ꯎꯔꯤ꯫ ꯃꯁꯤꯗꯒꯤꯗꯤ ꯄꯤꯕꯥꯔꯦꯜꯁꯨ ꯆꯪꯁꯤꯜꯂꯛꯄꯗ ꯑꯃꯥꯏꯕ ꯂꯩꯈꯨꯖꯥꯟꯅ ꯂꯩꯕꯥꯛꯅ ꯁꯥꯕ ꯆꯐꯨ ꯑꯃꯗ ꯏꯁꯤꯡ ꯈꯔ ꯍꯥꯞꯂꯒ ꯇꯥꯏꯔꯦꯜ ꯄꯨꯡꯐꯥꯏ ꯑꯃꯗꯤ ꯑꯇꯩ ꯑꯇꯩ ꯄꯣꯠꯂꯝ ꯀꯌꯥ ꯑꯃ ꯍꯥꯞꯂꯒ ꯈꯤꯛꯇꯣꯛ ꯈꯤꯛꯇꯣꯛꯇꯨꯅ ꯆꯠꯂꯤꯕꯗꯨ ꯎꯔꯤ꯫ ꯃꯗꯨ ꯎꯕꯗ ꯄꯤꯕꯥꯔꯦꯜꯅ, "ꯑꯥꯏ, ꯑꯥꯏ, ꯑꯥꯏ, ꯌꯦꯡꯉꯨꯅꯦ, ꯐꯠꯈꯤꯗ꯭ꯔꯕ ꯃꯥꯏꯕ ꯑꯁꯤꯅ ꯑꯐꯕ ꯁꯥꯗꯅ ꯃꯤ ꯊꯤꯕ ꯌꯥꯎꯁꯤꯟꯅꯔꯤꯅꯦ꯫ ꯃꯍꯥꯛꯅ ꯀꯧꯊꯣꯛꯂꯒ ꯊꯝꯕ ꯍꯦꯂꯣꯏꯁꯤꯡꯗꯨꯅꯒ ꯆꯦꯟꯕ ꯁꯣꯏꯗꯅ ꯑꯣꯏꯔꯝꯒꯅꯤ꯫ ꯃꯍꯥꯛꯅ ꯃꯌꯥꯝ ꯑꯁꯤꯗ ꯅꯝꯊꯥꯛ ꯇꯧꯗꯨꯅ ꯑꯣꯏꯗ ꯄꯥꯗꯕ ꯃꯌꯥꯝ ꯑꯃ ꯍꯥꯏꯖꯤꯟꯒꯗꯧꯔꯤꯕꯅꯤ꯫ ꯐꯩ꯫ ꯃꯤꯠ ꯃꯥꯏꯁꯤ ꯈꯨꯝꯖꯤꯜꯂꯒ ꯃꯇꯨꯡ ꯏꯟꯅꯔꯨꯒꯦꯗꯍꯦ꯫ ꯀꯔꯤ ꯀꯔꯤ ꯇꯧꯕꯒꯦꯗꯣ ꯈꯪꯗꯣꯛꯂꯨꯒꯦ꯫" ꯑꯁꯨꯝꯅ ꯈꯜꯂꯒ ꯄꯤꯕꯥꯔꯦꯜ ꯄꯔꯞ ꯄꯔꯞ ꯂꯥꯛꯂꯤ꯫ ꯃꯃꯤꯠ ꯃꯃꯥꯏ ꯈꯨꯝꯖꯤꯜꯂꯒ ꯑꯃꯥꯏꯕ ꯂꯩꯈꯨꯖꯥꯟꯒꯤ ꯃꯇꯨꯡ ꯑꯣꯏꯔꯞꯅ ꯏꯟꯅꯔꯤꯕꯅꯤ꯫ ꯃꯇꯝ ꯑꯗꯨꯗ ꯂꯩꯈꯨꯖꯥꯟꯅ ꯂꯩꯔꯝꯂꯤꯕ ꯃꯤꯌꯥꯝꯁꯤꯡ ꯑꯗꯨꯗ ꯍꯥꯏꯔꯤ, "ꯍꯧꯖꯤꯛ ꯑꯩꯈꯣꯏꯅ ꯊꯤꯔꯤꯕ ꯅꯨꯄꯥ ꯑꯁꯤ ꯁ꯭ꯋꯥꯏ ꯑꯅꯛꯄꯗ ꯂꯩꯔꯦ꯫ ꯃꯔꯝ ꯑꯗꯨꯅ ꯑꯩꯈꯣꯏ ꯃꯌꯥꯝ ꯇꯧꯗꯨꯅ ꯆꯥꯏꯈꯥꯏꯔꯒ ꯑꯃꯨꯛꯇꯪ ꯊꯤꯁꯤ꯫ ꯑꯗꯨꯒ ꯃꯣꯏꯕꯨꯡ ꯈꯣꯡꯕ ꯏꯕꯨꯡꯉꯣ, ꯅꯪꯁꯨ ꯃꯣꯏꯕꯨꯡ ꯈꯣꯡꯕꯗꯨ ꯂꯦꯞꯄꯤꯒꯅꯨ, ꯑꯗꯨꯒ ꯄꯨꯡ ꯖꯥꯟ ꯊꯤꯟꯕꯗꯨꯁꯨ ꯂꯦꯞꯄꯤꯒꯅꯨ꯫" ꯑꯁꯨꯝꯅ ꯍꯥꯏꯗꯨꯅ ꯃꯣꯏꯕꯨꯡ ꯈꯣꯡꯗꯨꯅ ꯄꯨꯡ ꯖꯥꯟ ꯊꯤꯟꯗꯨꯅ ꯑꯁꯨꯝ ꯂꯥꯛꯄꯗ ꯅꯤꯄꯥꯗꯣ, ꯍꯥꯏꯕꯗꯤ ꯉꯁꯥꯏꯗꯒꯤ ꯃꯈꯣꯏꯅ ꯃꯥꯡꯈ꯭ꯔꯦ ꯍꯥꯏꯗꯨꯅ ꯀꯣꯏꯊꯤ ꯊꯤꯔꯤꯕ ꯅꯤꯄꯥ ꯑꯗꯣ ꯆꯥꯎꯔꯕ ꯎ ꯑꯃꯒꯤ ꯃꯈꯣꯡꯗ ꯃꯁꯥ ꯃꯇꯣꯝꯇ ꯖꯒꯣꯏ ꯁꯥꯗꯨꯅ ꯂꯩꯔꯝꯂꯦ꯫ ꯃꯌꯥꯝ ꯆꯪꯁꯤꯜꯂꯛꯇꯨꯅ ꯅꯤꯄꯥ ꯑꯗꯨꯕꯨ ꯐꯥꯔꯦ꯫ ꯅꯤꯄꯥ ꯑꯗꯨꯅ, "ꯀꯩꯅꯣ ꯇꯧꯔꯤꯁꯦ? ꯍꯥ? ꯀꯔꯤꯅꯣ ꯍꯥꯏꯕꯅꯤꯗ? ꯑꯩꯕꯨ ꯑꯉꯥꯎꯕꯗꯧꯅ ꯐꯥꯔꯤꯕꯁꯤꯕꯨ ꯀꯔꯤꯒꯤꯅꯣ?" ꯍꯥꯏꯗꯨꯅ ꯀꯣꯏꯂꯥꯎ ꯂꯥꯎꯔꯤ꯫ ꯃꯁꯤꯗꯒꯤꯗꯤ ꯂꯩꯔꯝꯂꯤꯕ ꯃꯤꯌꯥꯝ ꯑꯗꯨꯅ, "ꯅꯪ ꯉꯥꯎꯗꯦ, ꯅꯪ ꯉꯥꯎꯗꯦ, ꯑꯗꯨꯒꯤ ꯐꯥꯔꯤꯕꯅꯤ, ꯂꯥꯛꯑꯣ, ꯂꯥꯛꯑꯣ" ꯍꯥꯏꯗꯨꯅ ꯅꯝꯗꯨꯅ ꯃꯌꯥꯝ ꯆꯪꯗꯨꯅ ꯄꯣꯔꯛꯂꯤ꯫ ꯑꯃꯥꯏꯕ ꯂꯩꯈꯨꯖꯥꯟꯅ ꯌꯨꯝ ꯌꯧꯅꯕ ꯄꯔꯞ ꯄꯔꯞ ꯄꯨꯔꯣ, ꯑꯗꯨꯒ ꯌꯨꯝ ꯌꯧꯔꯒ ꯃꯉꯣꯟꯗ ꯆꯪꯂꯤꯕ ꯍꯦꯂꯣꯏ ꯑꯁꯤ ꯇꯥꯜꯂꯒꯦ ꯍꯥꯏꯔꯛꯄꯗꯒꯤ ꯃꯌꯥꯝ ꯆꯪꯗꯨꯅ ꯅꯤꯄꯥ ꯑꯗꯨꯕꯨ ꯆꯤꯡꯅ ꯆꯤꯡꯗꯨꯅ ꯄꯨꯈ꯭ꯔꯦ꯫ ꯃꯌꯥꯝ ꯃꯔꯥꯡ ꯃꯔꯥꯡ ꯂꯥꯡꯅꯕ ꯑꯗꯨꯗ ꯄꯤꯕꯥꯔꯦꯜꯁꯨ ꯃꯌꯥꯝꯅ ꯇꯧꯔꯤꯕꯗꯨ ꯌꯦꯡꯗꯨꯅ ꯃꯇꯨꯡ ꯏꯟꯅꯔꯤ꯫ ꯃꯇꯝ ꯑꯗꯨꯗ ꯂꯩꯈꯨꯖꯥꯟ ꯄꯤꯕꯥꯔꯦꯜꯒꯤ ꯃꯅꯥꯛ ꯅꯛꯅ ꯁꯨꯝ ꯆꯪꯁꯤꯜꯂꯛꯂꯒ, "ꯍꯩ, ꯅꯪꯅ ꯇꯧꯔꯤꯕꯁꯤꯡ ꯑꯗꯨ ꯑꯩ ꯂꯣꯏꯅꯃꯛ ꯈꯪꯕ ꯖꯥꯠꯅꯤꯀꯣ꯫ ꯅꯪꯅ ꯈꯜꯂꯤꯕꯕꯨ ꯅꯪꯅ ꯑꯃꯥꯏꯕ ꯑꯐꯥꯎꯕ ꯑꯃ ꯑꯣꯏꯔꯒ ꯑꯩꯕꯨ ꯅꯝꯊꯒꯅꯤ ꯀꯀꯥꯏꯗꯅꯁꯨ ꯈꯟꯖꯕ ꯁꯥꯔꯤ꯫ ꯅꯪꯅ ꯑꯩꯕꯨ ꯅꯝꯊꯕ ꯍꯥꯏꯕꯗꯨꯗꯤ ꯑꯣꯏꯗ꯭ꯔꯕ ꯋꯥꯐꯝ ꯑꯃꯅꯤ꯫ ꯅꯪ ꯂꯩꯕꯅ ꯂꯩꯀꯥꯏ ꯑꯁꯤꯗ ꯑꯩꯅ ꯇꯧꯅꯤꯡꯕ ꯇꯧꯕ ꯌꯥꯗ꯭ꯔꯦ꯫ ꯅꯪꯅ ꯃꯌꯦꯠ ꯈꯣꯏꯌꯦꯠꯅꯗꯨꯅ ꯑꯗꯨꯃꯛ ꯂꯩꯔꯕꯅꯤ꯫ ꯑꯗꯨꯅ ꯅꯪꯕꯨ ꯃꯥꯡꯍꯟꯕ ꯍꯥꯏꯕꯁꯤ ꯑꯩꯒꯤ ꯂꯦꯡꯗ꯭ꯔꯕ ꯊꯕꯛ ꯑꯃꯅꯤ꯫ ꯑꯗꯨꯅ ꯑꯩꯅ ꯅꯉꯣꯟꯗ ꯐꯖꯅ ꯍꯥꯏꯔꯤ, ꯍꯣꯔꯦꯟ ꯅꯨꯃꯤꯗꯥꯡ ꯑꯩꯅ ꯀꯔꯤꯒꯨꯝꯕ ꯈꯔ ꯂꯩꯀꯥꯏ ꯑꯁꯤꯗ ꯇꯧꯔꯛꯀꯗꯧꯔꯤ꯫ ꯃꯗꯣ ꯅꯍꯥꯛꯅ ꯊꯤꯡꯉꯛꯄ ꯌꯥꯔꯣꯏ꯫ ꯅꯪꯅ ꯑꯋꯣ ꯑꯄꯥ ꯁꯥꯗꯨꯅ ꯑꯩꯅ ꯚꯨꯠ ꯄ꯭ꯔꯦꯠ ꯊꯥꯖꯤꯜꯂꯕ ꯃꯤꯑꯣꯏꯁꯤꯡ ꯑꯗꯨꯕꯨ ꯅꯍꯥꯛꯅ ꯂꯩꯀꯠꯅꯗꯨꯅ ꯍꯦꯛ ꯍꯦꯛ ꯐꯍꯟꯕꯒꯤ ꯊꯕꯛ ꯑꯃ ꯇꯧꯔꯤꯕꯗꯨ ꯇꯧꯒꯅꯨ꯫ ꯍꯣꯔꯦꯟ ꯅꯨꯃꯤꯗꯥꯡ ꯑꯩꯅ ꯇꯧꯒꯗꯧꯔꯤꯕ ꯊꯕꯛ ꯑꯁꯤꯗ ꯅꯍꯥꯛꯅ ꯑꯌꯦꯠ ꯑꯄꯟ ꯄꯤꯔꯛꯂꯕꯗꯤ ꯅꯪꯕꯨꯁꯨ ꯑꯩꯅ ꯂꯣꯏꯁꯤꯟꯒꯗꯕꯅꯤ ꯈꯪꯉꯨ꯫" ꯑꯁꯨꯝꯅ ꯍꯥꯏꯔꯝꯂꯒ ꯂꯩꯈꯨꯖꯥꯟ ꯃꯌꯥꯝ ꯇꯤꯟꯗꯨꯅ ꯂꯩꯔꯤꯕ ꯃꯐꯝ ꯑꯗꯣꯝꯗ ꯄ꯭ꯔꯞ ꯄ꯭ꯔꯞ ꯆꯪꯁꯤꯟꯈꯤꯗꯨꯅ ꯃꯍꯥꯛꯁꯨ ꯏꯁꯤꯡ ꯈꯤꯛ ꯈꯤꯛꯇꯨꯅ ꯆꯠꯈ꯭ꯔꯦ꯫ ꯃꯇꯝ ꯑꯗꯨꯗ ꯄꯤꯕꯥꯔꯦꯜꯅ, "ꯑꯣ, ꯑꯩꯒꯤ ꯃꯤꯠꯇ ꯎꯔꯤꯕꯗꯨ ꯇꯧꯁꯤꯟꯅꯔꯤꯕ ꯖꯥꯠꯂꯥ?" ꯍꯥꯏꯗꯨꯅ ꯉꯥꯏꯍꯥꯛꯇꯪ ꯋꯥꯈꯜ ꯈꯜꯂꯨꯕꯅꯤ꯫ ꯑꯗꯨꯕꯨ ꯃꯍꯥꯛꯅ ꯍꯥꯏꯔꯝꯂꯤꯕ ꯋꯥꯐꯝ ꯑꯁꯤꯅ ꯇꯥꯛꯄꯗꯤ ꯇꯁꯦꯡꯅꯃꯛꯀꯤ ꯊꯕꯛ ꯑꯁꯤ ꯃꯍꯥꯛꯅ ꯇꯧꯕꯅꯤ ꯍꯥꯏꯕꯁꯤ ꯈꯪꯂꯗꯅ, ꯑꯁꯨꯛ ꯀꯨꯏꯕ ꯃꯇꯝ ꯑꯁꯤ ꯑꯩꯅ ꯇꯧꯕ ꯊꯕꯛꯁꯤꯡꯗ ꯍꯦꯛ ꯍꯦꯛ ꯃꯥꯡꯍꯟ ꯇꯥꯛꯍꯜꯂꯤꯕ, ꯂꯥꯏꯃꯛꯇ ꯈꯨꯔꯨꯝꯂꯕꯁꯨ ꯑꯌꯦꯠ ꯑꯄꯟ ꯄꯤꯔꯤꯕ, ꯅꯣꯡ ꯍꯦꯛ ꯇꯥꯍꯜꯂꯤꯕ, ꯑꯩꯅ ꯐꯍꯟꯈ꯭ꯔꯕ ꯃꯤ ꯑꯗꯨꯕꯨ ꯑꯃꯨꯛ ꯉꯥꯎꯍꯜꯂꯤꯕ, ꯑꯁꯨꯛꯅ ꯁꯤꯗ ꯄꯥꯜꯍꯟꯗ꯭ꯔꯤꯕ ꯃꯤꯔꯨꯈꯥꯛꯁꯤ ꯅꯍꯥꯛ ꯑꯣꯏꯔꯦꯀꯣ꯫ ꯐꯩ ꯐꯩ, ꯌꯦꯡꯅꯕ ꯇꯥꯔꯦ꯫ ꯃꯥ ꯑꯣꯏꯕ ꯇꯥꯔꯦ ꯑꯩꯒꯤ ꯑꯣꯖꯥꯅ ꯂꯥꯏꯔꯩꯄꯥꯛ ꯌꯧꯔꯨꯔꯦ ꯍꯥꯏꯕꯗꯣ꯫ ꯐꯩ, ꯈꯪꯒꯅꯤꯗꯅ꯫ ꯅꯪꯅ ꯉꯝꯂꯒꯅ ꯂꯩꯀꯥꯏ ꯈꯨꯜ ꯑꯁꯤꯕꯨ ꯃꯥꯡꯍꯟ ꯇꯥꯛꯍꯜꯂꯨ, ꯑꯩꯕꯨꯁꯨ ꯂꯣꯏꯁꯤꯜꯂꯨ꯫ ꯑꯗꯨꯒ ꯑꯩꯅ ꯉꯝꯂꯒꯅ ꯅꯪꯒꯤ ꯑꯔꯣꯟꯕ ꯄꯨꯝꯅꯃꯛ ꯃꯌꯥꯝꯗ ꯍꯥꯏꯗꯣꯛꯇꯨꯅ ꯅꯪꯕꯨ ꯃꯌꯥꯝ ꯃꯃꯥꯡꯗ ꯈꯣꯡꯒꯣꯏꯅꯒꯦ ꯈꯪꯒꯅꯤ꯫ ꯃꯗꯨ ꯉꯝꯗ꯭ꯔꯕꯗꯤ ꯄꯤꯕꯥꯔꯦꯜ ꯃꯥꯏꯕ ꯑꯣꯏꯕ ꯇꯣꯛꯊꯣꯛꯈꯤꯍꯦ꯫ ꯑꯁꯨꯝꯅ ꯁꯤꯡꯅꯕ ꯑꯃꯒ ꯂꯣꯏꯅꯅ ꯄꯤꯕꯥꯔꯦꯜ ꯃꯌꯥꯝꯅ ꯇꯧꯔꯤꯕꯗꯨ ꯉꯥꯏꯍꯥꯛ ꯌꯥꯎꯁꯤꯜꯂꯝꯂꯒ ꯃꯍꯥꯛ ꯃꯌꯨꯝꯂꯣꯝꯗ ꯌꯥꯝꯅ ꯁꯥꯎꯅ ꯍꯜꯂꯛꯂꯤ꯫ ꯃꯇꯝ ꯑꯗꯨꯗ ꯅꯨꯡꯁꯤꯁꯅꯥ ꯊꯣꯡꯒꯥꯟꯗ ꯂꯦꯞꯂꯒ ꯂꯩꯔꯝꯃꯤ꯫ ꯄꯤꯕꯥꯔꯦꯜꯅ, "ꯑꯣ, ꯑꯃꯨꯛ ꯑꯩꯉꯣꯟꯗ ꯉꯥꯡꯂꯔꯅꯤ ꯇꯧꯔꯤꯁꯤ꯫" ꯑꯁꯨꯝꯅ ꯍꯥꯏꯔꯒ ꯆꯪꯁꯤꯜꯂꯨꯕꯗ ꯅꯨꯡꯁꯤꯁꯅꯥꯅ, "ꯀꯃꯥꯏ ꯀꯃꯥꯏ ꯇꯧꯍꯧꯔꯒꯦ?" ꯍꯥꯏꯗꯨꯅ ꯍꯪꯂꯛꯄꯗ ꯄꯤꯕꯥꯔꯦꯜꯅ ꯈꯔ ꯇꯞꯊꯅ, "ꯀꯩꯁꯨ ꯇꯧꯍꯧꯗ꯭ꯔꯦ꯫ ꯃꯥꯏꯕꯅ ꯌꯦꯡꯉꯒ ꯐꯍꯧꯔꯅꯤ꯫ ꯂꯥꯛꯑꯣ, ꯂꯥꯛꯑꯣ, ꯆꯪꯉꯁꯤ ꯂꯥꯛꯑꯣ꯫" ꯑꯁꯨꯝꯅ ꯍꯥꯏꯔꯛꯄꯗ ꯅꯨꯡꯁꯤꯁꯅꯥꯅ, "ꯉꯁꯥꯏ ꯅꯪꯅ ꯆꯠꯈꯤꯕꯒ ꯉꯁꯥꯏ ꯑꯩꯈꯣꯏꯒꯤ ꯌꯨꯝꯗ ꯅꯪꯕꯨ ꯀꯧꯕ ꯅꯨꯄꯥ ꯑꯃ ꯂꯥꯛꯏ꯫ ꯑꯩꯅ ꯅꯪꯁꯦ ꯆꯠꯈ꯭ꯔꯦ ꯍꯥꯏꯕꯗ ꯅꯨꯄꯥꯁꯨ ꯆꯠꯈ꯭ꯔꯕꯅꯤ꯫ ꯃꯥꯏꯕ ꯑꯃ ꯍꯥꯟꯅ ꯂꯩꯍꯧꯋꯦꯅ ꯍꯥꯏ, ꯑꯗꯨꯕꯨ ꯀꯅꯥꯅꯣ?" "ꯑꯁ, ꯑꯃꯥꯏꯕ ꯂꯩꯈꯨꯖꯥꯟ ꯍꯥꯏꯗꯅ ꯃꯥꯏꯕ ꯑꯃ ꯂꯩꯕꯗꯨ ꯑꯗꯨꯗꯨꯅꯤꯗ꯫" ꯑꯗꯨꯝꯅ ꯍꯥꯏꯕ ꯅꯨꯡꯁꯤꯁꯅꯥꯅ ꯏꯉꯛ ꯉꯛꯅ, "ꯃꯗꯨꯒꯤ ꯃꯥꯏꯕꯗꯨꯗꯤ ꯌꯥꯝꯅ ꯐꯠꯇꯕ ꯂꯥꯏꯃꯨ ꯁꯥꯟꯅꯕ ꯃꯥꯏꯕꯅꯤꯅꯦ꯫" ꯑꯁꯨꯝꯅ ꯍꯥꯏꯔꯛꯄꯗ ꯄꯤꯕꯥꯔꯦꯜ ꯏꯉꯛ ꯉꯛꯅ ꯅꯨꯡꯁꯤꯁꯅꯥꯗ ꯌꯦꯡꯂꯛꯏ꯫ ꯋꯥꯔꯤ ꯑꯁꯤꯒꯤ ꯃꯉꯥꯁꯨꯕ ꯇꯥꯡꯀꯛ ꯃꯇꯥꯡ ꯑꯁꯤꯗ ꯂꯣꯏꯁꯤꯟꯖꯔꯤ꯫ ꯃꯊꯪꯒꯤ ꯇꯥꯡꯀꯛꯇꯅ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯑꯃꯨꯛ ꯉꯥꯏꯃꯤꯟꯅꯔꯁꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫